ꯏꯔꯩ ꯏꯆꯥꯁꯤꯡꯕꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯚꯔꯟꯃꯦꯟꯠ ꯖꯣꯕꯀꯤ ꯑꯞꯗꯦꯠ ꯑꯃ ꯑꯩꯅ ꯄꯨꯗꯨꯅ ꯂꯥꯛꯆꯔꯤ꯫ ꯑꯩꯅ ꯄꯨꯖꯔꯛꯂꯤꯕ ꯒꯣꯚꯔꯟꯃꯦꯟꯠ ꯖꯣꯕꯀꯤ ꯑꯞꯗꯦꯠ ꯑꯁꯤꯗꯤ SSC GD 2024ꯁꯤꯒꯤ ꯃꯥꯒꯤ ꯃꯦꯔꯤꯠ ꯂꯤꯁ ꯂꯦꯞꯅꯕꯒꯤꯗꯃꯛꯇ ꯃꯥꯔꯛ ꯀꯌꯥ ꯀꯌꯥ ꯐꯪꯕꯗ ꯃꯊꯧ ꯇꯥꯏ, ꯑꯗꯨꯒ ꯃꯥꯔꯛꯁꯦ ꯁꯣꯟꯈ꯭ꯔꯕ ꯏꯆꯤꯜ ꯏꯅꯥꯎꯁꯤꯡꯅ SSC GDꯒꯤ ꯄ꯭ꯔꯤꯄꯦꯔꯦꯁꯟ ꯀꯔꯤꯒꯤꯗꯃꯛꯇ ꯇꯧꯒꯗꯣꯏꯅꯣ ꯑꯃꯗꯤ ꯀꯔꯝ ꯀꯔꯝꯕ ꯑꯣꯄꯣꯔꯆꯨꯅꯤꯇꯤ ꯑꯃꯗꯤ ꯆꯥꯟꯁ ꯂꯩꯔꯤꯒꯦ ꯍꯥꯏꯕꯗꯨ ꯃꯌꯥꯝꯗ ꯂꯣꯏꯅ ꯈꯪꯍꯟꯖꯒꯦ꯫ ꯃꯌꯥꯝꯅ ꯌꯥꯝꯅ ꯄꯥꯝꯅꯔꯤꯕ ꯄꯣꯁ ꯑꯣꯏꯔꯤꯕ CISFꯀꯤ ꯄꯣꯁ ꯑꯁꯤꯒꯤ ꯃꯤꯅꯤꯃꯝ ꯀ꯭ꯋꯥꯂꯤꯐꯥꯏꯌꯤꯡ ꯃꯥꯔꯛ ꯑꯃꯗꯤ ꯑꯦꯛꯖꯥꯝꯁꯤꯡ ꯑꯁꯤꯒꯤ ꯃꯥꯒꯤ ꯍꯧꯖꯤꯛ ꯑꯟꯁꯔ ꯀꯤ ꯊꯣꯛꯄꯁꯤꯒ ꯃꯔꯤ ꯂꯩꯅꯅ ꯑꯟꯁꯔ ꯀꯤꯁꯤꯗ ꯃꯤꯅꯤꯃꯝ ꯀ꯭ꯋꯥꯂꯤꯐꯥꯏꯌꯤꯡ ꯃꯥꯔꯛꯁꯦ ꯀꯌꯥꯃꯨꯛꯀꯤ ꯆꯥꯡ ꯐꯪꯉꯒꯗꯤ ꯐꯤꯖꯤꯀꯦꯜꯒꯤꯗꯃꯛꯇ ꯄ꯭ꯔꯤꯄꯦꯌꯔ ꯇꯧꯕ ꯌꯥꯒꯅꯤ ꯍꯥꯏꯕꯗꯣ ꯑꯩ ꯃꯌꯥꯝ ꯚꯤꯗꯤꯑꯣ ꯑꯁꯤꯗ ꯍꯥꯏꯖꯒꯦ꯫ ꯑꯗꯨꯒ ꯃꯃꯥꯡꯒꯤ ꯆꯍꯤꯗ ꯀꯠ ꯑꯣꯐꯁꯦ ꯀꯌꯥ ꯀꯌꯥ ꯑꯣꯏꯈ꯭ꯔꯒꯦ, ꯑꯁꯥꯝ rifle, CRPF, BSF, ITBP, SSB, CISF, SSFꯅꯆꯤꯡꯕ ꯄꯣꯁꯁꯤꯡ, different different ꯂꯩꯔꯤꯕ ꯄꯣꯁꯁꯤꯡꯁꯤꯒꯤ ꯃꯥꯒꯤ ꯀꯦꯇꯦꯒꯣꯔꯤ ꯋꯥꯏꯁꯀꯤ ꯀꯠ ꯑꯣꯐꯁꯦ ꯀꯌꯥ ꯀꯌꯥ ꯂꯩꯈꯤꯒꯦ ꯍꯥꯏꯕꯁꯨ ꯑꯩ ꯃꯌꯥꯝꯗ ꯈꯪꯍꯟꯖꯒꯦ꯫ SSC GDꯒꯤ ꯍꯧꯖꯤꯛ ꯍꯧꯖꯤꯛꯀꯤ ꯑꯅꯧꯕ ꯊꯕꯛ ꯖꯣꯏꯟ ꯇꯧꯕ ꯃꯇꯝꯗ ꯈ꯭ꯋꯥꯏꯗꯒꯤ ꯂꯦꯇꯦꯁ ꯑꯣꯏꯕ ꯁꯦꯂꯔꯤꯁꯦ ꯀꯌꯥꯃꯨꯛꯀꯤ ꯆꯥꯡ ꯌꯧꯔꯒꯦ ꯍꯥꯏꯕꯁꯨ ꯃꯌꯥꯝꯗ ꯈꯪꯍꯟꯖꯔꯛꯑꯒꯦ꯫ ꯃꯌꯥꯝ ꯉꯁꯤꯒꯤ ꯚꯤꯗꯤꯑꯣ ꯑꯁꯤ ꯌꯦꯡꯕꯤꯔꯤꯕ ꯏꯆꯤꯜ ꯏꯅꯥꯎꯁꯤꯡꯅ ꯒꯤꯐ ꯑꯋꯦ ꯑꯣꯏꯅ ꯔꯤꯖꯅꯤꯡꯒꯤ ꯁ꯭ꯇꯗꯤ IQꯒꯤ ꯔꯤꯖꯅꯤꯡꯒꯤ ꯂꯥꯏꯔꯤꯛ ꯑꯁꯤ PDF ꯐꯣꯔꯃꯦꯠꯇ ꯑꯩꯒꯤ ꯇꯦꯂꯦꯒ꯭ꯔꯥꯝ ꯆꯦꯅꯦꯜ ꯖꯣꯏꯟ ꯇꯧꯕ ꯏꯆꯤꯜ ꯏꯅꯥꯎ ꯈꯨꯗꯤꯡꯃꯛꯇ ꯐꯪꯍꯟꯖꯒꯦ ꯁꯤꯒꯤ PDF ꯐꯣꯔꯃꯦꯠꯇ꯫ ꯃꯌꯥꯝ ꯗꯤꯇꯦꯜ ꯑꯦꯛꯁꯄ꯭ꯂꯦꯅꯦꯁꯟ ꯇꯧꯖꯔꯛꯑꯒꯦ꯫ SSCꯅ ꯂꯧꯕ GDꯒꯤ ꯑꯦꯛꯖꯥꯃꯤꯅꯦꯁꯟ ꯑꯁꯤ ꯃꯤꯅꯤꯃꯝ ꯀ꯭ꯋꯥꯂꯤꯐꯥꯏꯡ ꯃꯥꯔꯛ ꯂꯣꯏꯅ ꯈꯥꯏꯗꯣꯛꯏꯀꯣ꯫ ꯑꯁꯤꯗ ꯑꯦꯔꯤꯌꯥ ꯃꯈꯜ ꯑꯍꯨꯝ ꯊꯣꯛꯅ ꯈꯥꯏꯗꯣꯛꯏ ꯑꯣꯜ ꯏꯟꯗꯤꯌꯥꯒꯤ ꯑꯣꯏꯅ꯫ ꯑꯍꯥꯟꯕꯗ G ꯍꯥꯏꯅ ꯑꯦꯔꯤꯌꯥ ꯑꯃ ꯂꯩꯔꯤ, ꯖꯦꯅꯔꯦꯜ ꯗꯤꯁꯇ꯭ꯔꯤꯛ ꯑꯦꯔꯤꯌꯥ, Bꯗꯅ ꯕꯣꯔꯗꯔ ꯗꯤꯁꯇ꯭ꯔꯤꯛ ꯑꯦꯔꯤꯌꯥ, Mꯗꯅ ꯅꯦꯛꯁꯦꯜ ꯑꯦꯐꯦꯛꯇꯦꯠ ꯅꯠꯇ꯭ꯔꯒꯅ ꯃꯤꯂꯤꯇꯦꯟꯁꯤ ꯑꯦꯐꯦꯛꯇꯦꯠ ꯗꯤꯁꯇ꯭ꯔꯤꯛ ꯑꯦꯔꯤꯌꯥ ꯍꯥꯏꯅ ꯂꯩꯔꯤ꯫ ꯖꯦꯅꯔꯦꯜ ꯗꯤꯁꯇ꯭ꯔꯤꯛ ꯑꯦꯔꯤꯌꯥ ꯍꯥꯏꯁꯤꯅ ꯅꯣꯔꯃꯦꯜ ꯑꯣꯏꯕ ꯃꯐꯝꯁꯤꯡꯒꯤꯅꯤ꯫ ꯕꯣꯔꯗꯔ ꯗꯤꯁꯇ꯭ꯔꯤꯛ ꯑꯦꯔꯤꯌꯥꯁꯤꯅ ꯃꯇꯥꯏꯗ ꯂꯩꯕ ꯕꯣꯔꯗꯔ ꯗꯤꯁꯇ꯭ꯔꯤꯛ ꯑꯦꯔꯤꯌꯥꯒꯤꯅꯤꯀꯣ꯫ ꯑꯗꯨꯒ ꯅꯦꯛꯁꯦꯜ ꯑꯦꯐꯦꯛꯇꯦꯠ ꯅꯠꯇ꯭ꯔꯒꯅ ꯃꯤꯂꯤꯇꯦꯟꯁꯤ ꯑꯦꯐꯦꯛꯇꯦꯠ ꯑꯦꯔꯤꯌꯥ ꯍꯥꯏꯁꯤꯅ ꯏꯔꯥꯡ ꯌꯥꯝꯅ ꯂꯩꯕꯒꯤ ꯆꯥꯟꯁ ꯂꯩꯕ, ꯃꯤꯂꯤꯇꯦꯟꯁꯤ ꯂꯩꯕ ꯑꯦꯔꯤꯌꯥꯁꯤꯡ ꯑꯣꯏꯗꯣꯏꯅꯤ꯫ ꯑꯁꯤꯗ ꯑꯩꯈꯣꯏꯒꯤ ꯑꯦꯔꯤꯌꯥꯁꯤ ꯖꯦꯅꯔꯦꯜ ꯗꯤꯁꯇ꯭ꯔꯤꯛ ꯑꯦꯔꯤꯌꯥ ꯑꯣꯏꯔꯒꯁꯨ ꯃꯤꯂꯤꯇꯦꯟꯁꯤ ꯑꯦꯐꯦꯛꯇꯦꯠꯁꯨ ꯑꯣꯏꯕ ꯌꯥꯏ꯫ ꯕꯣꯔꯗꯔ ꯗꯤꯁꯇ꯭ꯔꯤꯛ ꯑꯦꯔꯤꯌꯥꯁꯤꯗ ꯃꯤꯂꯤꯇꯦꯟꯁꯤ ꯑꯦꯐꯦꯛꯇꯦꯠ ꯑꯣꯏꯔꯁꯨ ꯌꯥꯏꯀꯣ꯫ ꯁꯤꯗꯤ ꯀꯟꯗꯤꯁꯟ, ꯍꯥꯏꯗꯤ ꯁ꯭ꯇꯦꯠ ꯁ꯭ꯇꯦꯠꯀꯤ ꯀꯟꯗꯤꯁꯟꯒꯤ ꯃꯇꯨꯡ ꯏꯟꯅ ꯁꯤꯗꯤ ꯈꯥꯏꯗꯣꯛꯀꯅꯤ꯫ ꯑꯗꯨꯒ ꯃꯌꯥꯝ ꯃꯤꯅꯤꯃꯝ ꯀ꯭ꯋꯥꯂꯤꯐꯥꯏꯌꯤꯡ ꯃꯥꯔꯛ ꯑꯁꯤ ꯑꯟꯔꯤꯖꯥꯕꯀꯤ ꯑꯣꯏꯅ 30% ꯑꯣꯏꯒꯅꯤ꯫ 30% ꯍꯥꯏꯕꯗꯤ 48 ꯃꯥꯔꯛꯁ ꯑꯣꯏꯒꯅꯤ꯫ OBC ꯑꯃꯗꯤ EWSꯀꯤ ꯑꯣꯏꯅ 40 ꯃꯥꯔꯛ ꯑꯣꯏꯒꯅꯤ꯫ ꯑꯗꯨꯒ SC ꯑꯃꯗꯤ STꯒꯤ ꯑꯣꯏꯅ ꯃꯤꯅꯤꯃꯝ ꯀ꯭ꯋꯥꯂꯤꯐꯥꯏꯡ ꯃꯥꯔꯛ ꯑꯁꯤ 20%ꯅꯤ, ꯍꯥꯏꯕꯗꯤ 32 ꯃꯥꯔꯛꯁ ꯌꯧꯗ꯭ꯔꯒꯗꯤ ꯐꯤꯖꯤꯀꯦꯜꯒꯤꯗꯃꯛꯇ ꯀꯧꯔꯛꯑꯣꯏ ꯍꯥꯏꯕꯅꯤꯀꯣ꯫ ꯁꯤꯒꯤ ꯃꯥꯔꯛꯁꯤ ꯌꯧꯗꯕ ꯇꯥꯔꯒꯁꯨ ꯃꯌꯥꯝ ꯅꯣꯔꯃꯦꯂꯥꯏꯖꯦꯁꯟ ꯇꯧꯔꯛꯀꯅꯤ꯫ ꯅꯣꯔꯃꯦꯂꯥꯏꯖꯦꯁꯟꯗ ꯑꯔꯨꯕ ꯁꯤꯐ ꯇꯥꯔꯒꯗꯤ ꯅꯣꯔꯃꯦꯂꯥꯏꯖ ꯃꯥꯔꯛꯇꯨꯅ ꯁꯤꯒꯤ ꯃꯥꯔꯛꯁꯤ ꯌꯧꯔꯒ ꯐꯤꯖꯤꯀꯦꯜꯗꯤ ꯀꯧꯔꯛꯄ ꯌꯥꯏꯀꯣ꯫ ꯀꯔꯤ ꯀꯔꯤ ꯑꯣꯄꯣꯔꯆꯨꯅꯤꯇꯤ ꯂꯩ ꯍꯥꯏꯕꯗꯨ ꯑꯩ ꯃꯌꯥꯝꯗ ꯈꯪꯍꯟꯖꯔꯛꯀꯦ꯫ ꯑꯣꯄꯣꯔꯆꯨꯅꯤꯇꯤꯁꯤꯡ ꯑꯁꯤꯗꯤ ꯑꯍꯥꯟꯕꯗ ꯅꯣꯔꯃꯦꯂꯥꯏꯖꯦꯁꯟꯗ ꯃꯥꯔꯛ ꯍꯥꯄꯛꯄ ꯌꯥꯒꯅꯤꯀꯣ꯫ ꯑꯩꯈꯣꯏꯅ ꯑꯦꯛꯖꯥꯝ ꯊꯥꯔꯤꯕ ꯁꯤꯐ ꯑꯗꯨ ꯂꯨꯕ ꯇꯥꯔꯒꯗꯤ ꯅꯣꯔꯃꯦꯂꯥꯏꯖꯦꯁꯟꯗ ꯃꯥꯔꯛ ꯍꯥꯄꯛꯀꯅꯤ꯫ ꯑꯗꯨꯒ ꯃꯥꯔꯛ ꯋꯥꯡꯉꯒꯁꯨ ꯃꯤꯁꯤꯡꯁꯦ ꯐꯤꯖꯤꯀꯦꯜꯗ ꯆꯦꯟꯕ ꯂꯥꯛꯇꯕ ꯃꯤꯁꯨ ꯃꯌꯥꯝ ꯂꯥꯛꯀꯅꯤꯀꯣ꯫ ꯑꯗꯨꯒ ꯐꯤꯖꯤꯀꯦꯜꯁꯤꯗ ꯐꯦꯜ ꯑꯣꯏꯕ ꯀꯦꯟꯗꯤꯗꯦꯠꯁꯨ ꯃꯌꯥꯝ ꯌꯥꯎꯔꯛꯀꯅꯤ꯫ ꯑꯗꯨꯒ ꯐꯤꯖꯤꯀꯦꯜ ꯄꯥꯁ ꯇꯧꯔꯕ ꯀꯦꯟꯗꯤꯗꯦꯠ ꯃꯔꯛꯇꯁꯨ ꯃꯦꯗꯤꯀꯦꯜꯂꯤ ꯑꯟꯐꯤꯠ ꯑꯣꯏꯕ ꯃꯌꯥꯝ ꯌꯥꯎꯔꯛꯀꯅꯤꯀꯣ꯫ ꯑꯗꯨꯒ SSC GDꯒꯤ ꯍꯧꯖꯤꯛꯀꯤ ꯁꯦꯂꯔꯤ ꯑꯁꯤ ꯃꯌꯥꯝꯗ ꯆꯥꯎꯔꯥꯛꯄ ꯑꯦꯄ꯭ꯔꯣꯛꯁꯤꯃꯦꯠ ꯍꯥꯏꯖꯔꯛꯀꯦ꯫ ꯃꯦꯇ꯭ꯔꯣꯄꯣꯂꯤꯇꯥꯟ ꯁꯤꯇꯤꯁ ꯍꯥꯏꯕ ꯇꯥꯔꯦ, ꯗꯤꯜꯂꯤ, ꯕꯦꯡꯒ꯭ꯂꯣꯔꯅꯆꯤꯡꯕ ꯁꯤꯇꯤꯁꯤꯡꯗꯗꯤ 43,000ꯒꯤ ꯑꯦꯔꯥꯎꯟꯗ SSC GDꯒꯤ ꯁꯦꯂꯔꯤꯁꯤ ꯑꯣꯏꯔꯦꯀꯣ꯫ ꯑꯗꯨꯒ Y city ꯍꯥꯏꯕ ꯇꯥꯔꯦ, ꯒꯨꯋꯥꯍꯥꯇꯤꯒꯨꯝꯕ ꯁꯤꯇꯤꯗ ꯇꯥꯔꯒꯅ 40,000ꯃꯨꯛꯀꯤ ꯑꯦꯔꯤꯌꯥꯗ ꯐꯪꯒꯅꯤꯀꯣ꯫ ꯑꯗꯨꯒ ꯃꯅꯤꯄꯨꯔꯒꯨꯝꯕ Z ꯁꯤꯇꯤꯗ ꯇꯥꯕ ꯇꯥꯔꯒꯗꯤ 35,000ꯗꯒꯤ ꯍꯧꯔꯒ 38,000 ꯐꯥꯎꯒꯤ ꯃꯅꯨꯡꯗ ꯐꯪꯒꯅꯤꯀꯣ꯫ ꯃꯅꯤꯄꯨꯔꯗ ꯀꯧꯔꯤꯕ ꯃꯅꯤꯄꯨꯔꯒꯤ ꯖꯣꯕ ꯚꯦꯀꯦꯟꯁꯤ ꯂꯩꯔꯤꯕ ꯑꯆꯧꯕ ꯄꯣꯁ ꯍꯥꯏꯕ ꯇꯥꯔꯦ, ꯑꯦꯛꯖꯥꯝꯄꯜ ꯑꯣꯏꯅ ꯍꯥꯏꯔꯕꯗ ꯃꯅꯤꯄꯨꯔꯒꯤ MCS ꯑꯣꯐꯤꯁꯥꯔꯒ ꯍꯥꯏꯔꯤꯁꯦ ꯂꯣꯏꯅ GDꯅꯕꯨ ꯍꯦꯟꯅ ꯁꯦꯂꯔꯤ ꯋꯥꯡꯉꯝꯅꯤꯀꯣ꯫ ꯑꯗꯨꯒ GDꯁꯤꯗꯤ, SSCꯒꯤ GDꯒꯤ ꯄꯣꯁ ꯚꯦꯀꯦꯟꯁꯤ ꯑꯁꯤꯗꯤ ꯃꯅꯤꯄꯨꯔꯒꯤꯗꯃꯛꯇ ꯇꯣꯉꯥꯟꯅ ꯁꯦꯄꯔꯦꯠ ꯚꯦꯀꯦꯟꯁꯤꯁꯨ ꯄꯤꯔꯕ ꯖꯣꯕꯅꯤ꯫ ꯑꯗꯨꯅ ꯃꯌꯥꯝ ꯍꯥꯏꯗꯤ ꯐꯤꯖꯤꯀꯦꯜꯂꯤꯕꯨ ꯐꯤꯠ ꯑꯣꯏꯔꯦ ꯍꯥꯏꯅ ꯈꯟꯖꯕ ꯏꯆꯤꯜ ꯏꯅꯥꯎꯁꯤꯡ, SSC GD ꯍꯥꯏꯕ ꯑꯦꯛꯖꯥꯝꯁꯤ ꯃꯤꯁ ꯇꯧꯕꯤꯒꯅꯨ꯫ ꯃꯅꯤꯄꯨꯔ ꯄꯨꯂꯤꯁ ꯀꯟꯁꯇꯦꯕꯜꯅ ꯐꯪꯉꯤꯕ ꯁꯦꯂꯔꯤꯗꯒꯤ ꯗꯕꯜ ꯐꯪꯕ ꯖꯣꯕꯅꯤꯀꯣ꯫ ꯑꯗꯨꯒ ꯁꯤꯗ ꯕꯣꯔꯗꯔ ꯗꯤꯁꯇ꯭ꯔꯤꯛ ꯑꯦꯔꯤꯌꯥ ꯍꯥꯏꯅ ꯍꯥꯏꯔꯤꯕ ꯑꯦꯔꯤꯌꯥꯁꯤꯡꯁꯦ ꯀꯔꯝ ꯀꯔꯝꯕ ꯗꯤꯁꯇ꯭ꯔꯤꯛꯅꯣ ꯍꯥꯏꯕ ꯃꯇꯝꯗ ꯎꯈ꯭ꯔꯨꯜ, ꯆꯥꯟꯗꯦꯜ, ꯁꯤꯁꯤꯄꯨꯔ, ꯀꯥꯝꯖꯣꯡ ꯑꯃꯗꯤ ꯇꯦꯡꯅꯧꯄꯥꯜ ꯗꯤꯁꯇ꯭ꯔꯤꯛꯁꯤꯅꯤꯀꯣ꯫ ꯑꯗꯨꯒ ꯂꯦꯝꯍꯧꯔꯤꯕ ꯗꯤꯁꯇ꯭ꯔꯤꯛ ꯈꯨꯗꯤꯡꯃꯛꯁꯦ ꯂꯣꯏꯅ ꯖꯦꯅꯦꯔꯦꯜ ꯗꯤꯁꯇ꯭ꯔꯤꯛ ꯑꯦꯔꯤꯌꯥꯅꯤꯀꯣ꯫ ꯖꯦꯅꯦꯔꯦꯜ ꯗꯤꯁꯇ꯭ꯔꯤꯛ ꯑꯦꯔꯤꯌꯥꯁꯤꯡꯁꯦ ꯂꯣꯏꯅ ꯍꯧꯖꯤꯛꯇꯤ ꯃꯤꯂꯤꯇꯦꯟꯁꯤ ꯑꯦꯐꯦꯛꯇꯦꯠ ꯑꯦꯔꯤꯌꯥ ꯑꯣꯏꯀꯣ꯫ ꯃꯅꯤꯄꯨꯔꯒꯤ ꯑꯦꯅꯤ ꯗꯤꯁꯇ꯭ꯔꯤꯛ ꯈꯨꯗꯤꯡꯃꯛ ꯂꯣꯏꯅ ꯃꯤꯂꯤꯇꯦꯟꯁꯤ ꯑꯦꯐꯦꯛꯇꯦꯠ ꯑꯦꯔꯤꯌꯥ ꯑꯣꯏ꯫ ꯑꯗꯨꯒ ꯖꯦꯅꯦꯔꯦꯜ ꯗꯤꯁꯇ꯭ꯔꯤꯛ ꯑꯦꯔꯤꯌꯥ ꯍꯥꯏꯁꯤꯗꯁꯨ ꯂꯣꯏꯅ ꯀꯣꯚꯔ ꯇꯧꯏꯀꯣ꯫ ꯑꯗꯨꯒ ꯀ꯭ꯋꯥꯂꯤꯐꯥꯏꯌꯤꯡ ꯃꯥꯔꯛꯁꯤ, ꯃꯤꯅꯤꯃꯝ ꯀ꯭ꯋꯥꯂꯤꯐꯥꯏꯌꯤꯡ ꯃꯥꯔꯛꯁꯤ ꯅꯥꯔꯀꯣꯇꯤꯛꯁ ꯀꯟꯇ꯭ꯔꯣꯜ ꯕ꯭ꯌꯨꯔꯣ ꯑꯃꯗꯤ ꯁꯦꯀ꯭ꯔꯦꯇꯦꯠ ꯁꯦꯀ꯭ꯌꯨꯔꯤꯇꯤ ꯐꯣꯔꯁ, SSF ꯍꯥꯏꯔꯤꯕ ꯄꯣꯁ ꯚꯦꯀꯦꯟꯁꯤ ꯑꯅꯤꯁꯤꯒꯤ ꯑꯣꯏꯅꯗꯤ ꯃꯅꯤꯄꯨꯔꯒꯤ ꯑꯣꯏꯅ ꯇꯣꯉꯥꯟꯕ ꯁꯦꯄꯔꯦꯠ ꯀꯠ ꯑꯣꯐ ꯍꯥꯏꯕ ꯂꯩꯇꯦ꯫ ꯁꯤꯗꯤ ꯑꯣꯜ ꯏꯟꯗꯤꯌꯥꯒꯤ ꯕꯦꯁꯤꯁꯇ ꯀꯠ ꯑꯣꯐꯁꯦ ꯀꯥꯎꯟ ꯇꯧꯒꯅꯤꯀꯣ꯫ ꯚꯦꯀꯦꯟꯁꯤꯁꯨ ꯁ꯭ꯇꯦꯠ ꯋꯥꯏꯁꯀꯤ ꯄꯤꯗꯦ, ꯑꯣꯜ ꯏꯟꯗꯤꯌꯥꯒꯤ ꯚꯦꯀꯦꯟꯁꯤꯅꯤ, ꯗꯦꯜꯂꯤꯗ ꯇꯥꯗꯣꯏꯅꯤꯀꯣ ꯁꯤꯒꯤ ꯊꯕꯛ ꯑꯅꯤꯁꯤꯗꯤ꯫ ꯑꯗꯨꯅ ꯀꯠ ꯑꯣꯐꯇꯤ ꯁꯤꯒꯤꯗꯤ 130 ꯄ꯭ꯂꯁꯇ ꯑꯗꯨꯝ ꯂꯥꯛꯀꯅꯤꯀꯣ꯫ ꯑꯗꯨꯒ ꯐꯤꯃꯦꯜ ꯀꯦꯟꯗꯤꯗꯦꯠꯁꯀꯤ ꯑꯣꯏꯅ BSF, CISF, CRPF, ITBP ꯃꯃꯥꯡꯒꯤ ꯆꯍꯤꯗ ꯀꯠ ꯑꯣꯐ ꯀꯌꯥ ꯑꯣꯏꯈꯤꯒꯦ ꯍꯥꯏꯕꯗꯣ ꯑꯗꯨ ꯃꯌꯥꯝ ꯌꯦꯡꯃꯤꯟꯅꯁꯤ꯫ BSFꯀꯤ ꯑꯣꯏꯅ ꯁꯦꯗꯨꯜ ꯇ꯭ꯔꯥꯏꯕꯀꯤꯗ 67.15 ꯑꯣꯏꯈꯤ, OBCꯗ 56.54 ꯑꯣꯏꯈꯤ, ꯑꯟꯔꯤꯖꯥꯔꯕꯇ 75.78 ꯑꯣꯏꯈꯤ꯫ CISFꯇ ꯐꯤꯃꯦꯜꯒꯤ ꯑꯣꯏꯅ ꯖꯦꯅꯔꯦꯜ ꯗꯤꯁꯇ꯭ꯔꯤꯛ ꯑꯦꯔꯤꯌꯥꯒꯤ ꯑꯣꯏꯅ STꯒꯤ 88.26 ꯑꯣꯏꯈꯤ, ꯕꯣꯔꯗꯔ ꯑꯦꯔꯤꯌꯥꯁꯀꯤ ꯑꯟꯔꯤꯖꯥꯔꯕꯀꯤ ꯑꯣꯏꯅ 88.26 ꯑꯣꯏꯈꯤ꯫ ꯁꯨꯃꯥꯏꯅ CRPFꯀꯤ ꯑꯣꯏꯅ ꯖꯦꯅꯔꯦꯜ ꯗꯤꯁꯇ꯭ꯔꯤꯛ ꯑꯦꯔꯤꯌꯥꯒꯤ STꯒꯤ ꯀꯠ ꯑꯣꯐ ꯑꯁꯤ 77.67 ꯑꯣꯏꯈꯤ, ꯑꯟꯔꯤꯖꯥꯔꯕꯀꯤ ꯑꯣꯏꯅ 83.22 ꯑꯣꯏꯈꯤꯀꯣ꯫ ITBPꯒꯤ ꯁꯦꯗꯨꯜ ꯇ꯭ꯔꯥꯏꯕꯀꯤ ꯀꯠ ꯑꯣꯐ ꯑꯁꯤ 67.68 ꯑꯣꯏꯈꯤ, OBCꯒꯤꯅ 51.27 ꯑꯣꯏꯈꯤ, ꯑꯟꯔꯤꯖꯥꯔꯕꯀꯤꯅ 69.81 ꯑꯣꯏꯈꯤ꯫ ꯁꯤꯗ ꯃꯌꯥꯝ ꯃꯥꯔꯛꯁꯦ ꯃꯤꯅꯤꯃꯝ ꯀꯌꯥꯝ ꯐꯪꯅꯤ ꯍꯥꯏꯗꯣ ꯃꯃꯥꯡꯒꯤ ꯆꯍꯤꯒꯤ ꯀꯠ ꯑꯣꯐꯁꯤꯒ ꯑꯗꯨꯝ ꯀꯝꯄꯦꯔꯦꯕꯜ ꯑꯣꯏꯅ ꯂꯥꯛꯀꯅꯤꯀꯣ꯫ ꯑꯗꯨꯒ ꯐꯤꯖꯤꯀꯦꯜ ꯏꯐꯤꯁꯤꯌꯦꯟꯁꯤ ꯇꯦꯁꯇ ꯇꯧꯗꯣꯏꯁꯤ ꯃꯦꯜꯒꯤ ꯑꯣꯏꯅ 5 ꯀꯤꯂꯣꯃꯤꯇꯔꯒꯤ ꯔꯦꯁꯅꯤ, 24 ꯃꯤꯅꯤꯠꯁꯀꯤ ꯃꯇꯝ ꯄꯤꯒꯅꯤꯀꯣ꯫ ꯐꯤꯃꯦꯜꯒꯤꯅ 1.6 ꯀꯤꯂꯣꯃꯤꯇꯔꯒꯤ ꯔꯦꯁ ꯄꯤꯒꯅꯤ, 8.5 ꯃꯤꯅꯤꯠꯁ ꯄꯤꯒꯅꯤꯀꯣ꯫ ꯑꯗꯨꯒ ꯃꯅꯤꯄꯨꯔꯗꯒꯤ ꯍꯦꯂꯤꯡ ꯇꯧꯔꯛꯄ ꯃꯅꯤꯄꯨꯔ ꯃꯆꯥ ꯍꯥꯏꯕ ꯇꯥꯔꯦ, ꯃꯅꯤꯄꯨꯔ ꯃꯆꯥ ꯑꯃꯗꯤ ꯅꯣꯔꯠ ꯏꯁꯀꯤ ꯁ꯭ꯇꯦꯠꯀꯤ ꯀꯦꯟꯗꯤꯗꯦꯠ ꯈꯨꯗꯤꯡꯃꯛꯀꯤ ꯑꯣꯏꯅ ꯃꯤꯅꯤꯃꯝ ꯍꯥꯏꯠꯁꯤ ꯃꯦꯜꯒꯤ ꯑꯣꯏꯅ 162.5 ꯁꯦꯟꯇꯤꯃꯤꯇꯔ ꯑꯣꯏꯒꯅꯤ, ꯐꯤꯃꯦꯜꯒꯤꯅ 152.5 ꯁꯦꯟꯇꯤꯃꯤꯇꯔ ꯑꯣꯏꯒꯅꯤ꯫ ꯁꯤꯗ ꯄꯤꯔꯤꯕ ꯑꯩꯅ ꯍꯥꯏꯖꯔꯤꯕ ꯍꯥꯏꯠ ꯃꯤꯅꯤꯃꯝ ꯀ꯭ꯔꯥꯏꯇꯦꯔꯤꯌꯥ ꯑꯁꯤ ꯔꯤꯂꯦꯛꯁꯦꯁꯟ ꯂꯣꯏꯅ ꯄꯤꯔ ꯂꯣꯏꯔꯕ ꯃꯇꯨꯡꯗꯅꯤꯀꯣ꯫ ꯑꯗꯨꯒ ꯃꯦꯜꯒꯤ ꯑꯣꯏꯅ ꯑꯁꯥꯝ ꯔꯥꯏꯐꯜꯒꯤ ꯕꯣꯔꯗꯔ ꯗꯤꯁꯇ꯭ꯔꯤꯛ ꯑꯦꯔꯤꯌꯥꯒꯤ SCꯒꯤ ꯀꯠ ꯑꯣꯐ ꯑꯁꯤ 34.171 ꯑꯣꯏꯈꯤ꯫ ꯁꯤꯗ ꯕꯣꯔꯗꯔ ꯗꯤꯁꯇ꯭ꯔꯤꯛ ꯑꯦꯔꯤꯌꯥ ꯍꯥꯏꯔꯤꯁꯤꯗ ꯀꯣꯚꯔ ꯇꯧꯔꯤꯁꯤꯗꯤ ꯃꯅꯤꯄꯨꯔꯒꯤ ꯕꯣꯔꯗꯔ ꯗꯤꯁꯇ꯭ꯔꯤꯛ ꯈꯛꯀꯤꯅꯤꯀꯣ, ꯁꯤꯗ ꯀꯠ ꯑꯣꯐ ꯅꯦꯝꯃꯤꯁꯤ꯫ ꯁꯦꯗꯨꯜ ꯇ꯭ꯔꯥꯏꯕꯀꯤ ꯑꯣꯏꯅ 46.87 ꯑꯣꯏꯈꯤ, ꯑꯟꯔꯤꯖꯥꯔꯕꯀꯤ ꯑꯣꯏꯅ 48.0745 ꯑꯣꯏꯈꯤꯀꯣ꯫ ꯑꯁꯤꯗ ꯍꯥꯏꯔꯤꯕ ꯀꯠ ꯑꯣꯐꯁꯤꯡ ꯑꯁꯤ ꯅꯣꯔꯃꯦꯜꯒꯤ ꯅꯠꯇꯦ, ꯁꯤꯗꯤ ꯕꯣꯔꯗꯔ ꯗꯤꯁꯇ꯭ꯔꯤꯛ ꯑꯦꯔꯤꯌꯥꯒꯤꯅꯤ꯫ ꯖꯦꯅꯔꯦꯜ ꯗꯤꯁꯇ꯭ꯔꯤꯛ ꯑꯦꯔꯤꯌꯥꯒꯤ ꯑꯣꯏꯅ ꯁꯦꯗꯨꯜ ꯇ꯭ꯔꯥꯏꯕꯀꯤ ꯀꯠ ꯑꯣꯐ ꯑꯁꯤ 78.70 ꯑꯣꯏꯈꯤ꯫ ꯖꯦꯅꯔꯦꯜ ꯗꯤꯁꯇ꯭ꯔꯤꯛ ꯑꯦꯔꯤꯌꯥꯒꯤ OBCꯒꯤ ꯑꯣꯏꯅ 72.43 ꯑꯣꯏꯈꯤ꯫ ꯑꯟꯔꯤꯖꯥꯔꯕꯀꯤ ꯑꯣꯏꯅ 79.41 ꯑꯣꯏꯈꯤ꯫ ꯀꯠ ꯑꯣꯐꯁꯤꯗꯤ ꯍꯧꯖꯤꯛꯇꯤ ꯂꯣꯏꯅ ꯇ꯭ꯔꯦꯟꯗꯤꯡ ꯑꯃꯗ ꯃꯤꯁꯤꯡꯁꯦ ꯂꯣꯏꯅ ꯄ꯭ꯔꯤꯄꯦꯔꯦꯁꯟ ꯐꯖꯅ ꯇꯧꯅꯔꯕꯅꯤꯅ ꯃꯥꯔꯛ ꯀꯠ ꯑꯣꯐꯁꯨ ꯂꯣꯏꯅ ꯋꯥꯡꯅꯔꯦꯀꯣ꯫ BSFꯀꯤ ꯑꯣꯏꯅ ꯖꯦꯅꯔꯦꯜ ꯗꯤꯁꯇ꯭ꯔꯤꯛ ꯑꯦꯔꯤꯌꯥꯒꯤ SCꯒꯤ ꯀꯠ ꯑꯣꯐꯁꯦ 78.97 ꯑꯣꯏꯈꯤ, STꯒꯤ 68.70 ꯑꯣꯏꯈꯤ, OBCꯒꯤ 60.88 ꯑꯣꯏꯈꯤ, ꯑꯟꯔꯤꯖꯥꯔꯕꯀꯤ 71.95 ꯑꯣꯏꯈꯤꯀꯣ꯫ ꯑꯗꯨꯒ ꯃꯌꯥꯝꯅ ꯈ꯭ꯋꯥꯏꯗꯒꯤ ꯄꯥꯝꯅꯔꯤꯕ CISF ꯍꯥꯏꯕ ꯄꯣꯁꯁꯤꯗ ꯕꯣꯔꯗꯔ ꯗꯤꯁꯇ꯭ꯔꯤꯛ ꯑꯦꯔꯤꯌꯥꯒꯤ ꯁꯦꯗꯨꯜ ꯇ꯭ꯔꯥꯏꯕꯀꯤ ꯃꯥꯒꯤ ꯀꯠ ꯑꯣꯐ ꯑꯣꯏꯈꯤꯕꯁꯤ 74.36 ꯑꯣꯏꯈꯤ, ꯑꯟꯔꯤꯖꯥꯔꯚꯀꯤ 85.94 ꯑꯣꯏꯈꯤ꯫ ꯑꯗꯨꯒ ꯖꯦꯅꯔꯦꯜ ꯗꯤꯁꯇ꯭ꯔꯤꯛ ꯑꯦꯔꯤꯌꯥꯁꯤꯡꯒꯤ ꯑꯣꯏꯅ ꯁꯦꯗꯨꯜ ꯇ꯭ꯔꯥꯏꯕꯀꯤ ꯀꯠ ꯑꯣꯐ ꯑꯁꯤ 80.93 ꯑꯣꯏꯈꯤ, OBCꯒꯤ 78.72 ꯑꯣꯏꯈꯤ, ꯑꯟꯔꯤꯖꯥꯔꯚꯀꯤ ꯑꯣꯏꯅ 89.87 ꯑꯣꯏꯈꯤ꯫ ꯑꯗꯨꯅ ꯍꯟꯗꯛ ꯂꯥꯛꯀꯗꯧꯔꯤꯕ ꯚꯦꯀꯦꯟꯁꯤ ꯑꯁꯤꯗꯤ ꯃꯃꯥꯡꯒꯤ 2024ꯒꯤ ꯚꯦꯀꯦꯟꯁꯤꯗꯒꯤ ꯑꯅꯧꯕ ꯂꯥꯛꯀꯗꯕ 2025ꯒꯤ ꯚꯦꯀꯦꯟꯁꯤ ꯑꯁꯤꯗꯤ ꯚꯦꯀꯦꯟꯁꯤꯁꯨ ꯍꯟꯊꯔꯒꯅꯤ ꯑꯃꯗꯤ ꯀꯠ ꯑꯣꯐꯁꯨ ꯍꯦꯟꯒꯠꯂꯛꯀꯅꯤꯀꯣ꯫ ꯑꯗꯨꯅ ꯁꯤꯗ 80ꯒꯤ ꯑꯦꯔꯥꯎꯟꯗ ꯐꯪꯕ ꯀꯦꯟꯗꯤꯗꯦꯠ ꯃꯃꯥꯡ ꯆꯍꯤꯗ ꯈꯟꯈꯤꯕꯗꯣ ꯃꯊꯪꯗꯗꯤ 90ꯃꯨꯛꯀꯤ ꯆꯥꯡ ꯑꯣꯏꯔꯛꯇꯣꯏꯅꯤꯀꯣ꯫ ꯑꯗꯨꯅ ꯄ꯭ꯔꯤꯄꯦꯔꯦꯁꯟꯁꯦ ꯃꯌꯥꯝ ꯇꯧꯕꯤꯔꯣ꯫ CRPFꯀꯤ ꯑꯣꯏꯅ ꯚꯦꯀꯦꯟꯁꯤ ꯑꯁꯨ 60 ꯄ꯭ꯂꯁꯇ ꯂꯣꯏꯅ ꯂꯩꯔꯦꯀꯣ꯫ ITBPꯒꯤꯁꯨ 60 70ꯒꯤ ꯑꯦꯔꯥꯎꯟꯗ ꯂꯣꯏꯅ ꯂꯩꯔꯦ꯫ SSBꯒꯤꯁꯨ ꯁꯦꯗꯨꯜ ꯀꯥꯁꯀꯤꯗꯤ 98 ꯌꯧꯏꯀꯣ ꯃꯌꯥꯝ꯫ ꯑꯗꯨꯒ ꯑꯟꯔꯤꯖꯥꯔꯚꯀꯤ ꯐꯥꯎ 72ꯅꯤ, OBCꯒꯤ 71ꯅꯤ, ꯁꯦꯗꯨꯜ ꯇ꯭ꯔꯥꯏꯕꯀꯤ 96ꯅꯤ꯫ ꯁꯦꯗꯨꯜ ꯀꯥꯁꯅ ꯀꯠ ꯑꯣꯐ ꯋꯥꯡꯉꯤꯁꯦ ꯀꯩꯒꯤꯅꯣ ꯍꯥꯏꯕ ꯃꯇꯝꯗ ꯃꯥꯔꯛ ꯌꯥꯝꯅ ꯐꯪꯕ ꯃꯤ ꯃꯌꯥꯝ ꯂꯩꯕꯒꯤꯅꯤꯀꯣ ꯃꯌꯥꯝ꯫ ꯃꯌꯥꯝ ꯚꯤꯗꯤꯑꯣ ꯈꯨꯗꯤꯡꯒꯤ ꯑꯩꯅ ꯒꯤꯚ ꯑꯋꯦ PDF file ꯑꯣꯏꯅ ꯃꯌꯥꯝꯗ ꯂꯣꯏꯅ ꯇꯦꯂꯦꯒ꯭ꯔꯥꯝ ꯆꯦꯅꯦꯜꯒꯤ ꯊ꯭ꯔꯨꯗ ꯂꯣꯏꯅ ꯄꯤꯖꯒꯅꯤ꯫ ꯉꯁꯤꯒꯤꯁꯨ ꯁ꯭ꯇꯗꯤ IQꯅ ꯐꯣꯡꯕ ꯔꯤꯖꯅꯤꯡꯒꯤ ꯑꯦꯅꯤ ꯒꯣꯔꯃꯦꯟ ꯖꯣꯕ ꯑꯦꯛꯖꯥꯝꯗ ꯄ꯭ꯔꯤꯄꯦꯔꯦꯁꯟ ꯇꯧꯕꯗ ꯀꯥꯟꯅꯒꯗꯕ ꯔꯤꯖꯅꯤꯡꯒꯤ ꯂꯥꯏꯔꯤꯛ ꯑꯗꯨꯁꯨ ꯑꯩ ꯇꯦꯂꯦꯒ꯭ꯔꯥꯝ ꯆꯦꯅꯦꯜꯗ ꯐꯪꯍꯟꯖꯒꯦ, ꯂꯤꯡꯛ ꯗꯤꯁꯀ꯭ꯔꯤꯞꯁꯟꯗ ꯄꯤꯖꯔꯝꯒꯦ꯫ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ, ꯁꯄꯣꯔꯠ ꯇꯧꯁꯤꯟꯕꯤꯔꯝꯃꯨ꯫ ꯑꯦꯅꯤ ꯒꯣꯔꯃꯦꯟ ꯖꯣꯕꯀ ꯔꯤꯂꯦꯇꯦꯗ ꯂꯩꯔꯝꯕ ꯃꯌꯥꯝꯅ ꯀꯃꯦꯟ ꯁꯦꯛꯁꯟꯗ ꯑꯃꯗꯤ ꯑꯩꯒꯤ ꯀꯝꯃ꯭ꯌꯨꯅꯤꯇꯤ ꯄꯣꯁꯇ ꯊꯥꯒꯠꯂꯛꯄꯁꯤꯡꯗ ꯃꯌꯥꯝꯅ ꯄꯣꯜ ꯇꯧꯕꯤꯔꯛꯇꯨꯅ ꯑꯃꯗꯤ ꯀꯃꯦꯟ ꯁꯦꯛꯁꯟꯗ ꯏꯕꯤꯔꯛꯇꯨꯅ ꯃꯌꯥꯝꯅ ꯑꯄꯥꯝꯕ ꯄꯣꯁꯇꯨꯒꯤ ꯗꯤꯇꯦꯜ ꯑꯦꯛꯁꯄ꯭ꯂꯦꯅꯦꯁꯟꯗꯨ ꯑꯩ ꯃꯇꯥꯡ ꯆꯥꯅ ꯃꯇꯝ ꯆꯥꯅ ꯇꯧꯖꯔꯛꯀꯦ꯫ ꯂꯥꯛꯀꯗꯧꯔꯤꯕ ꯊꯕꯛ ꯃꯌꯥꯝ ꯂꯩꯔꯤ, ꯚꯦꯀꯦꯟꯁꯤ ꯃꯌꯥꯝ ꯂꯩꯔꯤ꯫ ꯍꯧꯖꯤꯛ SSCꯅ ꯂꯧꯕ ꯊꯕꯛ ꯑꯁꯤꯒꯤ ꯁꯦꯂꯔꯤꯁꯤ ꯑꯗꯨꯛꯀꯤ ꯃꯇꯤꯛ ꯌꯥꯝꯅ ꯐꯖꯔꯦ꯫ ꯑꯗꯨꯅ ꯃꯌꯥꯝ ꯄ꯭ꯔꯤꯄꯦꯔꯦꯁꯟ ꯐꯖꯅ ꯇꯧꯕꯤꯔꯣ꯫ ꯑꯗꯨꯒ ꯍꯟꯗꯛꯀꯤ GD ꯊꯥꯈꯤꯕ ꯏꯆꯤꯜ ꯏꯅꯥꯎꯁꯤꯡ ꯃꯥꯔꯛ ꯅꯦꯝꯕ ꯇꯥꯔꯒꯁꯨ ꯅꯣꯔꯃꯦꯂꯥꯏꯖꯦꯁꯟꯁꯨ ꯇꯧꯔꯛꯈꯤꯒꯅꯤ ꯑꯃꯗꯤ ꯑꯣꯄꯣꯔꯆꯨꯅꯤꯇꯤꯁꯨ ꯃꯌꯥꯝ ꯄꯤꯔꯛꯈꯤꯒꯅꯤꯀꯣ꯫ ꯑꯗꯨꯅ ꯍꯟꯗꯛ ꯆꯍꯤꯗꯁꯨ ꯑꯃꯨꯛꯀ GDꯁꯨ ꯂꯥꯛꯈꯤꯒꯅꯤ꯫ ꯍꯟꯗꯛ ꯑꯦꯛꯖꯥꯝꯁꯤꯗ ꯃꯥꯔꯛꯁꯦ ꯋꯥꯡꯗꯕ ꯇꯥꯔꯒꯁꯨ ꯃꯊꯪ ꯇꯥꯔꯛꯄ ꯑꯦꯛꯖꯥꯝꯁꯤꯗ ꯃꯥꯔꯛꯁꯦ ꯋꯥꯡꯅꯕ ꯃꯌꯥꯝ ꯄ꯭ꯔꯤꯄꯦꯔꯦꯁꯟ ꯐꯖꯅ ꯇꯧꯔꯒ ꯍꯣꯠꯅꯕꯤꯔꯣ꯫ ꯑꯗꯨꯒ ꯑꯦꯛꯖꯥꯝꯁꯤ ꯀ꯭ꯔꯦꯛ ꯇꯧꯅꯕ ꯍꯣꯠꯅꯃꯤꯟꯅꯔꯁꯤ꯫ ꯉꯁꯤꯒꯤ ꯑꯣꯏꯅꯗꯤ ꯑꯩ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ Thank you.